ꯍꯜꯂꯣ꯫ ꯍꯜꯂꯣ꯫ ꯀꯣꯜ ꯇꯧꯕꯤꯔꯛꯂꯤꯕ ꯀꯅꯥ ꯑꯣꯏꯕꯤꯔꯕꯅꯣ? ꯁꯥꯔ, ꯐꯣꯟ ꯇꯧꯖꯔꯤꯕ ꯑꯩꯍꯥꯛ ꯀꯩꯔꯛꯇꯒꯤ ꯊꯣꯉꯥꯝ ꯅꯕꯗꯤꯞ ꯀꯧꯖꯩ, ꯁꯥꯔ꯫ ꯍꯣꯏ꯫ ꯁꯥꯔ, ꯉꯁꯤꯒꯤ 7:30ꯒꯤ ꯄꯥꯎ ꯑꯃꯁꯨꯡ ꯉꯔꯥꯡꯒꯤ ꯅꯨꯃꯤꯗꯥꯡꯒꯤ ITVꯒꯤ ꯄꯥꯎꯗꯒꯤ ꯂꯧꯈꯠꯆꯔꯒ ꯋꯥꯐꯝ ꯑꯃꯇꯪ ꯁꯥꯔꯒꯤ ꯃꯐꯝꯗ ꯊꯝꯖꯔꯤ, ꯁꯥꯔ꯫ ꯍꯣꯏ, ꯍꯥꯏꯕꯤꯌꯨ꯫ ꯋꯥꯐꯝ ꯑꯗꯨꯗꯤ ꯀꯣꯀꯣꯃꯤꯒꯤ ꯁꯣꯃꯦꯟꯗ꯭ꯔꯣ ꯊꯧꯆꯣꯝꯒꯤ ꯋꯥꯐꯝ ꯑꯃꯗ ꯌꯨꯝꯐꯝ ꯑꯣꯏꯔꯒ ꯆꯨꯔꯆꯥꯟꯄꯨꯔꯗ ꯂꯩꯕ ꯁꯔꯀꯥꯔꯒꯤ ꯂꯣꯏꯁꯪ ꯑꯃꯗꯤ ꯑꯔꯤꯕ ꯃꯤꯅꯤ ꯁꯦꯀ꯭ꯔꯦꯇꯔꯤꯌꯦꯠ ꯌꯥꯎꯅ ꯃꯩ ꯊꯥꯈꯤꯕ ꯑꯁꯤ ꯃꯅꯤꯄꯨꯔꯒꯤ ꯑꯔꯤꯕ ꯔꯦꯀꯣꯔꯠ ꯆꯦ ꯆꯥꯡ ꯃꯥꯡꯍꯟꯈꯤꯅꯕ ꯇꯧꯕꯅꯤ ꯍꯥꯏꯕ ꯑꯁꯤꯒꯤ ꯃꯇꯥꯡꯗ ꯈꯪꯖꯅꯤꯡꯕ꯫ ꯑꯗꯨꯒ ꯋꯥꯐꯝ ꯑꯃꯅ, ꯉꯔꯥꯡ ꯅꯍꯥꯟꯁꯤ ꯆꯤꯐ ꯃꯤꯅꯤꯁꯇꯔꯅ 1960ꯒꯤ ꯋꯥꯜ ꯕꯦꯁ ꯑꯦꯔꯤꯌꯥꯗ ꯌꯨꯝꯐꯝ ꯑꯣꯏꯔꯒ ꯑꯩꯈꯣꯏꯒꯤ NRC ꯆꯠꯅꯍꯟꯕꯒꯤ ꯃꯇꯥꯡ ꯑꯃ ꯄꯟꯈꯤꯕꯅ ꯃꯔꯝ ꯑꯣꯏꯔꯒ ꯃꯣꯏꯒꯤ ꯀꯨꯀꯤꯁꯤꯡꯒꯤ ꯊꯃꯣꯏꯗ ꯇꯥꯅ ꯊꯤꯟꯕꯒꯨꯝ ꯊꯣꯛꯑꯕ꯭ꯔꯥ ꯍꯥꯏꯕꯒꯤ ꯃꯇꯥꯡꯗ ꯂꯦꯡꯁꯤꯟꯕꯤꯔꯤꯕ ꯑꯩꯈꯣꯏ ꯁꯥꯔꯗꯤ ꯏ-ꯄꯥꯎꯗ ꯊꯕꯛꯁꯨ ꯆꯥꯎꯅ ꯊꯧꯗꯥꯡ ꯂꯧꯕꯤꯕꯅꯤꯅ ꯑꯩꯈꯣꯏ ꯁꯥꯔꯗꯒꯤ ꯁꯤꯒꯤ ꯃꯇꯥꯡꯗ ꯋꯥꯐꯝ ꯈꯔ ꯈꯪꯖꯒꯦꯅ ꯇꯧꯖꯔꯛꯄꯅꯤ, ꯁꯥꯔ꯫ ꯍꯣꯏ, ꯍꯣꯏ꯫ ꯍꯣꯏ, ꯊꯥꯒꯠꯆꯔꯤ, ꯊꯥꯒꯠꯆꯔꯤ꯫ ꯑꯣꯖꯥ, ꯑꯩꯈꯣꯏꯒꯤ ꯍꯦꯗ ꯀꯣꯟꯁꯇꯦꯕꯜ ꯑꯃꯈꯛ ꯆꯨꯔꯆꯥꯟꯄꯨꯔꯗ ꯃꯥꯒꯤ ꯇꯣꯉꯥꯟ ꯇꯣꯉꯥꯟꯕ ꯑꯩꯈꯣꯏ ꯈꯨꯠꯁꯨ ꯈꯨꯠꯂꯥꯏꯒ ꯃꯔꯤ ꯂꯩꯅꯕ ꯑꯗꯨꯒ ꯂꯥꯟ ꯀꯥꯞꯄꯅꯆꯤꯡꯕꯗ ꯌꯥꯎꯕꯒꯤ ꯑꯣꯏꯊꯣꯛꯄ ꯌꯥꯕꯒꯤ ꯑꯗꯨꯒꯨꯝꯕ ꯚꯤꯗꯤꯑꯣ ꯐꯨꯇꯦꯖ, ꯐꯣꯇꯣꯅꯆꯤꯡꯕꯁꯤꯡ ꯊꯦꯡꯅꯕꯗꯒꯤ ꯃꯥꯁꯤ ꯁꯁꯄꯦꯟ ꯇꯧꯈꯤꯕꯁꯤꯒꯤ ꯃꯇꯥꯡꯁꯤꯗ ꯆꯨꯔꯆꯥꯟꯄꯨꯔꯗ ꯊꯣꯛꯈꯤꯕ ꯑꯣꯐꯤꯁ ꯑꯃꯥꯡ ꯑꯇꯥ ꯊꯣꯛꯍꯟꯈꯤꯕ ꯃꯌꯥꯝꯁꯤ, ꯃꯁꯤ ꯁꯁꯄꯦꯟ ꯇꯧꯕꯗꯨꯒ ꯃꯔꯤ ꯂꯩꯅꯔꯒꯁꯨ, ꯅꯥꯀꯜ ꯑꯃꯔꯣꯝꯗ ꯑꯃꯨꯛ ꯑꯩꯈꯣꯏꯒꯤ NRCꯒꯤ ꯕꯦꯁ ꯌꯔꯒꯤ ꯃꯇꯥꯡ ꯂꯥꯛꯄꯁꯤꯗ, ꯃꯁꯤꯗ ꯑꯩꯈꯣꯏꯒꯤ ꯃꯈꯣꯏꯒꯤ ꯗꯣꯀꯨꯃꯦꯟ ꯃꯌꯥꯝꯁꯤ ꯃꯥꯡꯍꯟꯅꯅꯕꯒꯤꯗꯃꯛꯇ ꯇꯧꯔꯛꯏꯕ꯭ꯔꯥ ꯍꯥꯏꯕꯒꯤ ꯅꯥꯀꯜ ꯑꯃꯔꯣꯝꯗ ꯑꯃꯨꯛ ꯋꯥꯐꯝ ꯃꯌꯥꯝ ꯑꯃ ꯂꯥꯛꯏ꯫ ꯑꯣꯖꯥ, ꯁ꯭ꯋꯥꯏꯁꯤꯗ ꯀꯃꯥꯏꯅ ꯊꯝꯕꯤꯅꯤꯡꯉꯤ? ꯑꯣꯖꯥ, ꯃꯁꯤ ꯀꯃꯥꯏꯅ ꯌꯦꯡꯕ ꯌꯥꯏ? ꯃꯗꯨꯒꯤ ꯋꯥꯈꯜꯂꯣꯟꯗ ꯆꯪꯉꯒ ꯃꯩ ꯊꯥꯕ ꯌꯥꯎꯕ ꯃꯤ ꯌꯥꯎꯔꯝꯃꯣꯏ ꯍꯥꯏꯅꯤꯡꯉꯥꯏ ꯂꯩꯇꯦ꯫ ꯑꯩꯈꯣꯏꯅ ꯎꯕ ꯃꯇꯝꯗ ꯑꯩꯈꯣꯏꯒꯤ, ꯍꯣꯏ, ꯁꯁꯄꯦꯟꯁꯟ ꯇꯧꯕꯁꯤ, ꯁꯁꯄꯦꯟꯁꯟꯗꯨꯒꯤ ꯃꯥꯌꯣꯛꯇ ꯃꯈꯣꯏ ꯂꯦꯞꯆꯕ ꯀꯩꯁꯨ ꯀꯥꯏꯗꯦ꯫ ꯍꯣꯏ, ꯑꯣꯖꯥ꯫ ꯗꯦꯃꯣꯀ꯭ꯔꯦꯇꯤꯛ ꯑꯣꯏꯅ꯫ ꯇꯧꯕꯇꯕꯨ ꯇꯧꯔꯛꯏꯕ ꯊꯕꯛꯇꯨꯗꯤ ꯑꯩꯈꯣꯏ ꯗꯤꯁꯄ꯭ꯔꯣꯄꯣꯔꯁꯅꯦꯠ ꯑꯣꯏ ꯍꯥꯏꯇꯥꯔꯦ꯫ ꯑꯩꯈꯣꯏꯒꯤ SI ꯑꯃ, ꯄꯨꯂꯤꯁ ꯑꯣꯐꯤꯁꯔ ꯑꯃ ꯑꯩꯈꯣꯏ ꯁꯁꯄꯦꯟ ꯇꯧꯕꯗ ꯑꯗꯨꯒꯤ ꯊꯥꯛꯇ ꯏꯝꯐꯥꯜꯗꯁꯨ ꯑꯗꯨꯝ ꯑꯩꯈꯣꯏ ꯇꯧꯗꯕ ꯅꯠꯇꯦ꯫ IRB ꯃꯌꯥꯝ ꯑꯃ ꯇꯧꯔꯤ꯫ ꯅꯣꯡꯃꯩ ꯂꯥꯛꯍꯟꯈꯤ ꯍꯥꯏꯕꯒꯤ ꯑꯩꯈꯣꯏ ꯀꯩꯅꯣꯗ, ꯑꯩꯈꯣꯏꯒꯤ ꯆꯥꯔꯖꯦꯁꯇ, ꯑꯗꯨ ꯚꯦꯂꯤꯗ ꯑꯗꯨ ꯌꯥꯝꯅ ꯁꯥꯊꯤꯅ ꯀꯩꯁꯨ ꯄ꯭ꯔꯖꯥ ꯃꯤꯌꯥꯝꯅ ꯀꯩꯅꯣ ꯇꯧꯗꯦ, ꯂꯣꯏꯁꯪꯁꯤꯡ ꯑꯦꯇꯦꯛ ꯇꯧꯗꯅ ꯃꯥꯡꯍꯟ ꯈꯣꯠꯍꯟꯕ꯫ ꯑꯗꯨꯅ ꯆꯨꯔꯆꯥꯟꯄꯨꯔꯗ ꯇꯧꯔꯤꯕꯁꯤꯗ ꯄ꯭ꯔꯖꯥ ꯃꯤꯌꯥꯝ ꯈꯔꯅ ꯆꯤꯡꯅꯔꯤꯕ ꯋꯥꯐꯝ ꯑꯁꯤ ꯌꯥꯎꯔꯝꯃꯣꯏ ꯍꯥꯏꯅꯤꯡꯉꯥꯏ ꯂꯩꯇꯦꯅ ꯑꯩꯈꯣꯏ ꯊꯝꯒꯦ꯫ ꯑꯗꯨꯒ ꯀꯩꯅꯣ ꯇꯧꯔꯒ ꯑꯩꯈꯣꯏꯒꯤ SP ꯑꯃꯁꯨꯡ DC ꯃꯣꯏꯅ ꯇꯧꯔꯤꯕ ꯊꯕꯛ ꯃꯌꯥꯝ ꯑꯗꯨꯗꯤ ꯃꯈꯣꯏ ꯑꯣꯜ ꯏꯟꯗꯤꯌꯥ ꯁꯔꯚꯤꯁꯦꯁꯇ ꯂꯩꯕ ꯀꯩꯅꯣ ꯉꯥꯛꯇꯅꯤ꯫ ꯃꯩꯇꯩ ꯐꯨꯔꯨꯞꯇꯒꯤꯁꯨ ꯅꯠꯇꯦ꯫ 3rd ꯃꯦꯗꯒꯤ ꯊꯣꯛꯈꯤꯕ ꯊꯧꯗꯣꯛꯁꯤꯗꯒꯤ ꯑꯩꯈꯣꯏ ꯌꯥꯔꯤꯈꯩ ꯑꯩꯈꯣꯏ ꯃꯁꯤꯒꯤ ꯁꯦꯒ꯭ꯔꯤꯒꯦꯁꯟꯁꯤ ꯂꯥꯛꯑꯕꯅꯤꯅ ꯃꯣꯏꯅ ꯇꯧꯔꯤꯕꯗꯨ ꯑꯣꯟ ꯑꯣꯐꯤꯁꯤꯌꯦꯜ ꯂꯦꯚꯦꯜꯗ ꯌꯦꯡꯉꯒ ꯑꯗꯨꯝ ꯋꯥꯔꯤ ꯋꯥꯇꯥꯏ ꯁꯥꯟꯅꯔꯒ ꯃꯈꯣꯏ ꯄ꯭ꯔꯣꯇꯦꯁ ꯇꯧꯕ ꯌꯥꯔꯝꯕꯅꯤ꯫ ꯑꯗꯨꯕꯨ ꯃꯣꯕ ꯑꯣꯏꯅ ꯍꯧꯔꯛꯇꯅ ꯑꯩꯈꯣꯏꯒꯤ DC office ꯑꯗꯒꯤ SP ꯑꯣꯐꯤꯁꯀꯁꯤ ꯊꯨꯒꯥꯏ ꯈꯨꯒꯥꯏꯗꯅ ꯇꯧꯔꯛꯄ, ꯃꯩꯒ ꯊꯥꯔꯛꯄꯁꯤꯗ ꯀꯔꯤꯒꯨꯝꯕ ꯃꯗꯨꯒꯤ ꯕꯤꯍꯥꯏꯟꯗ ꯂꯩꯔꯝꯒꯗ꯭ꯔꯥ ꯍꯥꯏꯕꯒꯤ ꯆꯤꯡꯅꯕꯗꯨ ꯑꯗꯨꯝ ꯆꯤꯡꯅꯐꯝ ꯊꯣꯛꯏꯅ ꯑꯗꯨꯝ ꯊꯝꯖꯒꯦ꯫ ꯑꯗꯨꯒ ꯑꯃꯔꯣꯝꯗ ꯑꯩꯈꯣꯏꯒꯤ ꯌꯥꯝ ꯅꯨꯡꯅꯥꯡꯉꯤꯗꯤ ꯑꯩꯈꯣꯏꯒꯤ ꯆꯨꯔꯆꯥꯟꯄꯨꯔꯁꯤ ꯃꯣꯕ ꯔꯨꯜꯅ ꯀꯝꯄ꯭ꯂꯤꯠ ꯑꯣꯏꯔꯕ꯭ꯔꯥ ꯍꯥꯏꯕ ꯋꯥꯐꯝ ꯑꯃ ꯍꯪꯅꯤꯡꯕ ꯑꯃ ꯂꯥꯛꯏ꯫ ꯍꯧꯖꯤꯛ ꯍꯧꯖꯤꯛꯇꯤ ꯆꯨꯔꯆꯥꯟꯄꯨꯔꯗ ꯄꯨꯂꯤꯁ ꯈꯛꯇꯨꯒꯤ ꯃꯊꯛꯇ ꯂꯩꯔꯤꯁꯤ ꯑꯥꯔꯃꯤ ꯃꯌꯥꯝ ꯑꯃꯁꯨ ꯂꯩꯔꯤꯕꯅꯤ꯫ ꯑꯗꯣ ꯑꯥꯔꯃꯤ ꯃꯌꯥꯝ, ꯄꯨꯂꯤꯁ ꯃꯌꯥꯝꯗꯣ ꯃꯈꯣꯏꯗ ꯂꯣꯏ ꯀꯥꯞꯄꯒ ꯍꯥꯠꯂꯣ ꯍꯥꯏꯕ ꯅꯠꯇꯦ꯫ ꯇꯧꯕꯇꯕꯨ ꯃꯈꯣꯏꯅ ꯀꯔꯝꯕ ꯃꯈꯜꯒꯤ ꯄ꯭ꯔꯤꯑꯦꯝꯞꯇꯤꯞ ꯑꯦꯛꯁꯟ ꯂꯧꯈꯠꯇꯅ ꯏꯝꯐꯥꯜꯗ ꯃꯁꯤꯗ ꯔꯦꯂꯤ ꯑꯃ ꯇꯧꯒꯅꯤ ꯍꯥꯏꯅ ꯇꯧꯕ ꯃꯇꯝꯗ ꯔꯦꯂꯤ ꯊꯣꯔꯛꯀꯦ ꯍꯥꯏꯕ ꯂꯩꯔꯛꯇꯒꯤ ꯊꯤꯡꯕ ꯍꯧꯔꯒ ꯔꯦꯂꯤꯅ ꯌꯧꯁꯤꯜꯂꯛꯀꯗꯧꯕ ꯖꯒꯥ ꯐꯥꯎꯕ ꯑꯩꯈꯣꯏ ꯃꯇꯠ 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 ꯊꯠꯇꯅ ꯌꯧꯁꯤꯜꯍꯜꯂꯛꯇꯕ ꯉꯝꯕ ꯑꯗꯨꯒꯨꯝꯕ ꯀꯩꯅꯣꯗꯨ, ꯀꯔꯤ, ꯇꯦꯛꯅꯤꯛ ꯃꯌꯥꯝꯗꯨ ꯀꯔꯤꯒꯤ ꯁꯤꯖꯤꯟꯅꯗ꯭ꯔꯤꯕꯅꯣ ꯆꯨꯔꯆꯥꯟꯄꯨꯔꯗ? ꯀꯩꯅꯣ ꯑꯃ ꯇꯧꯕ ꯇꯥꯔꯒꯗꯤ ꯍꯧꯖꯤꯛ ꯂꯩꯔꯤꯕ ꯁꯤꯆꯨꯋꯦꯁꯟꯁꯤꯗ ꯁꯤꯒꯨꯝꯕ ꯚꯣꯂꯥꯇꯥꯏꯜ ꯑꯣꯏꯕ ꯂꯥꯛꯄ ꯌꯥꯏ ꯍꯥꯏꯕꯁꯦ SP ꯑꯃꯁꯨꯡ DCꯅ ꯃꯗꯨ ꯍꯥꯟꯅ ꯀꯩꯅꯣ ꯇꯧꯔꯒ ꯂꯩꯐꯝ ꯊꯣꯛꯏ꯫ ꯑꯩꯈꯣꯏꯒꯤ ꯄ꯭ꯔꯤꯄꯦꯌꯔꯅꯦꯁ ꯑꯃ ꯂꯩꯐꯝ ꯊꯣꯛꯏ꯫ ꯃꯗꯨ ꯂꯩꯇꯕꯒꯤ ꯑꯍꯣꯕ ꯑꯃꯗꯤ ꯆꯥꯎꯅ ꯎꯏ꯫ ꯀꯩꯅꯣꯗ, ꯑꯗꯨꯒꯤ ꯑꯃꯨꯛꯁꯨ ꯑꯩꯈꯣꯏꯒꯤ ꯆꯨꯔꯆꯥꯟꯄꯨꯔꯗ ꯂꯩꯔꯤꯕ ꯏꯆꯤꯟ ꯏꯅꯥꯎꯁꯤꯡꯒꯤ ꯀꯩꯅꯣꯗ, ꯃꯦꯟꯇꯥꯂꯤꯇꯤꯗ ꯍꯥꯏꯒꯗ꯭ꯔꯥ, ꯀꯩꯅꯣꯗ ꯂꯩꯔꯤꯕ ꯄꯣꯠ ꯃꯌꯥꯝ ꯄꯨꯝꯅꯃꯛꯁꯤ ꯃꯈꯣꯏꯗ ꯁꯄꯣꯔꯠ ꯇꯧꯕꯗꯧꯅ ꯎꯔꯒ, ꯃꯈꯣꯏꯅ ꯇꯧꯕ ꯄꯨꯝꯅꯃꯛꯇ ꯑꯄꯟꯕ ꯄꯤꯗꯅ ꯂꯥꯛꯄ, ꯍꯥꯏꯗꯤ ꯃꯩꯇꯩꯒꯤ ꯂꯩꯀꯥꯏ ꯂꯩꯔꯤꯕ ꯃꯌꯥꯝꯗꯨ ꯄꯨꯂꯤꯁ, ꯑꯥꯔꯃꯤ, ꯑꯗꯨꯒ DCꯒꯤ ꯑꯣꯊꯣꯔꯤꯇꯤꯒꯤ ꯃꯤꯠ ꯃꯌꯥ, ꯃꯤꯠ ꯃꯈꯥꯃꯛꯇꯗ ꯍꯥꯏꯇꯥꯔꯦ, ꯃꯤꯠꯌꯦꯡ ꯃꯈꯥꯃꯛꯇꯗ ꯑꯩꯈꯣꯏꯒꯤ ꯕꯨꯜꯗꯣꯖꯔ ꯁꯤꯖꯤꯟꯅꯗꯅ ꯂꯣꯏꯅ ꯇꯛꯈꯥꯏꯔꯒ ꯂꯝꯄꯥꯛ ꯑꯣꯜꯍꯟꯈꯤꯕꯅꯦꯕ꯫ ꯑꯗꯨꯒꯨꯝꯕ ꯊꯧꯑꯣꯡ ꯃꯌꯥꯝ ꯑꯃ ꯇꯧꯍꯟꯈꯤꯕ, ꯁꯤꯒꯨꯝꯕ ꯃꯌꯥꯝꯁꯤꯅꯁꯨ ꯃꯌꯥꯝꯗꯨꯗ ꯃꯣꯏꯅ ꯇꯧꯅꯤꯡꯕꯗ ꯇꯧꯕ ꯌꯥꯔꯕ꯭ꯔꯥ ꯍꯥꯏꯕꯒꯤ ꯋꯥꯈꯜꯂꯣꯟ ꯑꯃ ꯍꯦꯛ ꯐꯪꯍꯟꯕꯗꯧ ꯇꯧꯏ꯫ ꯑꯗꯨꯅ ꯑꯦꯗꯃꯤꯅꯤꯁꯇ꯭ꯔꯦꯁꯟꯁꯦ ꯈꯤꯇꯪ ꯑꯩꯈꯣꯏ ꯂꯥꯛꯁꯤꯟꯕ ꯑꯃꯗꯤ ꯆꯪꯉꯦꯅ ꯊꯝꯖꯒꯦ꯫ ꯍꯣꯏ, ꯌꯥꯝ ꯐꯖꯅ ꯑꯣꯖꯥꯅ ꯊꯝꯕꯤꯔꯦ꯫